ꯑꯍꯟꯅ ꯄꯥꯕꯗꯨꯗ ꯀꯣꯏꯁꯟ ꯅꯦꯛꯁ ꯑꯦꯁ ꯗ꯭ꯔꯥꯏꯚꯔ ꯕꯥꯂꯨ ꯍꯥꯏ, ꯒꯥꯔꯤ, ꯒꯥꯔꯤ, ꯒꯥꯔꯤ ꯍꯥꯏ꯫ ꯄꯄꯥ, ꯁꯤꯒꯨꯝꯕꯁꯦ, ꯋꯦꯠꯁꯦ, ꯁꯤꯒꯨꯝꯕꯁꯦ ꯑꯝꯇ ꯂꯩꯔꯛꯄꯤꯌꯣ꯫ ꯂꯩꯔꯛꯀꯦ꯫ ꯄꯥꯔꯣ, ꯄꯥꯔꯣ, ꯃꯊꯪ ꯄꯥꯔꯣ, ꯃꯈꯥ ꯄꯥꯔꯣ, ꯃꯈꯥ ꯄꯥꯔꯣ꯫ ꯍꯧꯅ, ꯐꯖꯅ ꯍꯧꯅ꯫ ꯍꯥꯃꯦꯡꯅ ꯃꯊꯛ ꯀꯥꯈꯠꯀꯦ, ꯀꯥꯈꯠꯂꯦ꯫ ꯍꯥꯃꯦꯡ ꯑꯃ ꯃꯄꯤꯁꯤꯅ ꯀꯥꯄꯤꯅꯦ꯫ ꯍꯥꯃꯦꯡ ꯑꯃꯁꯤꯅ ꯀꯞꯄꯤꯅꯦ ꯁꯤꯁꯨ꯫ ꯑꯗꯨꯒ ꯃꯥꯅ ꯃꯃꯥ ꯂꯩꯇ꯭ꯔꯤꯉꯩꯗ ꯀꯩꯅꯣ ꯆꯥꯏ꯫ ꯐꯣꯇꯣ ꯀꯥꯞꯄꯤꯔꯣ? ꯅꯪꯒꯤ ꯂꯥꯏꯔꯤꯛ ꯄꯥꯕꯒꯤ ꯐꯣꯇꯣ ꯀꯥꯞꯄꯤꯅꯤ꯫ ꯁꯠ ꯁꯠ ꯍꯧ ꯍꯧ ꯄꯥꯔꯣ, ꯍꯧ ꯍꯧ ꯄꯥꯔꯣ꯫ Os like seven ever. One, two, three, four. ꯃꯤꯅ ꯑꯉꯥꯡ ꯇꯥꯕꯗ ꯑꯉꯥꯡꯁꯦ ꯅꯨꯄꯥꯒ ꯆꯦꯟꯅꯩ, ꯑꯗꯨꯗꯒꯤ ꯅꯨꯄꯤꯒ ꯆꯦꯟꯅꯩ, ꯑꯗꯒꯤ ꯂꯤꯟ ꯂꯥꯛꯄꯗ ꯅꯨꯄꯥꯁꯦ ꯆꯦꯜꯂꯤ, ꯑꯗꯣ ꯃꯩ ꯊꯥꯕꯗ ꯁꯤꯁꯦ ꯆꯦꯜꯂꯤ꯫ ꯃꯊꯪ ꯃꯊꯪ ꯁꯠ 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 ꯍꯥꯡꯇꯣꯛꯑꯒ ꯄꯥꯎ꯫ ꯀꯥꯞꯇꯣꯏꯅꯤ꯫ ꯂꯥꯏꯔꯤꯛ ꯄꯥꯕꯩ ꯀꯥꯞꯄꯤꯅꯤ ꯀꯩꯅꯣꯅꯦ꯫ ꯆꯂꯣ, ꯆꯂꯣ, ꯆꯂꯣ꯫ ꯍꯧꯅ ꯍꯧꯅ ꯄꯥꯔꯛꯑꯣꯕ ꯑꯗꯨꯅ꯫ ꯑꯗꯨꯅ ꯊꯨꯅ ꯊꯨꯅ ꯄꯥꯎ ꯍꯥꯏ꯫ ꯑꯗꯨꯒ ꯂꯥꯏꯔꯤꯛ ꯍꯩꯕ ꯅꯨꯄꯥ ꯀꯅꯥ ꯀꯅꯥ ꯂꯥꯛꯎ? ꯑꯗꯨꯗ ꯂꯥꯏꯔꯤꯛ ꯄꯥꯎ ꯍꯥꯏꯔ ꯀꯩꯅꯣꯅꯦ? ꯐꯥꯛꯇꯣꯛꯑꯒ ꯄꯥꯔꯣ ꯐꯖꯅ꯫ ꯐꯥꯛꯇꯣꯛꯑꯒ? ꯀꯥꯏ ꯐꯥꯛꯇꯣꯛꯑꯒ? ꯂꯥꯏꯔꯤꯛ ꯄꯥꯕ ꯍꯥꯏꯁꯦ ꯂꯥꯏꯔꯤꯛ ꯍꯥꯡꯇꯣꯛꯑ ꯄꯥꯒꯗꯕꯅꯦ꯫ ꯄꯥꯔꯣ꯫ ꯁꯠ ꯁꯠ ꯄꯥꯔꯣ꯫ ꯇ ꯂꯥꯏꯔꯤꯛ ꯍꯩꯇ꯭ꯔꯕꯣ? ꯍꯩꯇꯦ꯫ ꯑꯩ ꯑꯁꯦꯡꯕ ꯄꯥꯔꯦ꯫ ꯂꯥꯏ ꯂꯥꯛꯄꯗ, ꯂꯥꯏꯌꯟꯒ ꯂꯥꯏꯒ ꯂꯥꯛꯄꯗ ꯃꯤꯁꯦ ꯂꯣꯏꯅ ꯆꯦꯟꯅꯈꯤ꯫ ꯅꯨꯡꯁꯤꯕꯗꯒꯤ ꯅꯨꯄꯤ ꯑꯍꯨꯝꯁꯦ ꯂꯥꯏ ꯍꯥꯏꯅ ꯈꯨꯔꯝꯃꯤ꯫ ꯑꯗꯨꯒꯤ ꯊꯨꯅ ꯊꯨꯅ ꯆꯠꯍꯧ ꯍꯥꯏꯕꯅꯤ꯫ ꯑꯗꯨꯒ ꯃꯤꯅ ꯍꯥꯏꯕꯗꯨ ꯏꯟꯗꯦ꯫ ꯑꯗꯨꯒꯤ ꯀꯩꯅꯣ ꯍꯥꯏꯕꯗꯨ ꯏꯟꯗꯦ꯫ ꯂꯥꯏꯌꯟꯅ ꯂꯥꯏꯒ ꯂꯥꯛꯏ꯫ ꯑꯗꯨꯒ ꯅꯨꯄꯤ ꯑꯍꯨꯝꯅ ꯈꯣꯜꯂꯤ, ꯈꯣꯏꯌꯦ꯫ ꯑꯗꯨꯒ ꯃꯤꯅ ꯍꯥꯏꯕꯁꯨ ꯌꯥꯗꯦ꯫ ꯑꯗꯨꯒ ꯀꯩꯅꯣ ꯍꯥꯏꯕꯁꯨ ꯌꯥꯗꯦ꯫ ꯑꯗꯨ ꯀꯩꯅꯣ ꯍꯥꯏꯕ, ꯅꯦꯛꯁ ꯍꯥꯏꯕꯁꯨ ꯌꯥꯗꯦ꯫ ꯑꯗꯨꯅ ꯁꯟꯅ ꯂꯥꯏꯒꯤ, ꯂꯥꯏ ꯂꯩ ꯍꯥꯏꯁꯦ ꯈꯪꯗꯦ꯫ ꯁꯟꯅ ꯃꯊꯛꯇ ꯂꯩ꯫ ꯏꯂꯤꯐꯦꯟ ꯑꯆꯧꯕꯁꯤꯅ ꯁꯤꯗ ꯂꯩ꯫ ꯑꯗꯨꯒ ꯆꯠꯂꯤ꯫ ꯃꯥꯅ ꯀ꯭ꯔꯤꯁꯅꯒꯤ ꯀꯩꯅꯣ ꯂꯩ ꯍꯥꯏꯁꯦ ꯈꯪꯗꯦ꯫ ꯑꯗꯨꯗꯒꯤ ꯆꯠꯇꯦ꯫ ꯅꯨꯃꯤꯠ ꯇꯥꯔꯛꯄ ꯃꯐꯝꯗ ꯃꯣꯏꯅ ꯆꯠꯂꯤꯁꯦ ꯈꯪꯗꯦ ꯍꯥꯏ ꯁꯤꯅ꯫ ꯑꯗꯨꯒ ꯑꯩ ꯀꯃꯥꯏ ꯈꯪꯗꯣꯏꯅꯣ ꯍꯥꯏ ꯁꯤꯅ꯫ ꯈꯪꯁꯨ ꯈꯪꯗꯦ ꯍꯥꯏ ꯁꯤꯅ꯫